ꯔꯁꯤꯌꯥꯒꯤ ꯍꯧꯖꯤꯛ ꯂꯩꯔꯤꯕ ꯒꯣꯕꯔꯃꯦꯟ ꯑꯁꯤꯅ ꯋꯥꯔꯜ ꯋꯥꯔ ꯏIꯒꯤ ꯃꯇꯝꯗ ꯁꯣꯚꯤꯌꯦꯠ ꯒꯣꯕꯔꯃꯦꯟꯅ ꯆꯠꯅꯔꯝꯕ ꯁ꯭ꯀꯤꯝ ꯑꯃ ꯍꯧꯖꯤꯛ ꯑꯃꯨꯛꯀ ꯍꯟꯅ ꯔꯤꯚꯥꯏꯚ ꯇꯧꯈ꯭ꯔꯦ꯫ ꯃꯁꯤꯒꯤ ꯃꯇꯨꯡ ꯏꯟꯅ ꯔꯁꯤꯌꯥꯗ ꯂꯩꯔꯤꯕ ꯅꯨꯄꯤ ꯑꯃꯅ ꯃꯆꯥ 10 ꯑꯃꯁꯨꯡ ꯃꯁꯤꯗꯒꯤ ꯍꯦꯟꯅ ꯄꯣꯛꯄ ꯇꯥꯔꯒꯗꯤ ꯍꯥꯏꯔꯤꯕ ꯃꯤꯑꯣꯏ ꯑꯗꯨ ꯇꯥꯏꯇꯜꯒ ꯂꯣꯏꯅꯅ 1 ꯃꯤꯂꯤꯌꯟ ꯔꯨꯕꯜ ꯃꯅꯥ ꯑꯣꯏꯅ ꯄꯤꯒꯗꯧꯔꯤ꯫ ꯃꯌꯥꯝ ꯄꯨꯝꯅꯃꯛꯄꯨ ꯑꯅꯧꯕ ꯚꯤꯗꯤꯑꯣ ꯑꯞꯗꯦꯠ ꯑꯃꯗ ꯑꯃꯨꯛꯀ ꯍꯟꯅ ꯇꯔꯥꯝꯅ ꯑꯣꯛꯆꯔꯤ꯫ ꯉꯁꯤꯗꯤ ꯔꯁꯤꯌꯥ ꯑꯃꯁꯨꯡ ꯖꯄꯥꯟ ꯍꯥꯏꯔꯤꯕ ꯀꯟꯇ꯭ꯔꯤ ꯑꯅꯤꯁꯤꯗ ꯂꯥꯛꯄ ꯑꯅꯧꯕ ꯗꯦꯕꯂꯞꯃꯦꯟ ꯑꯅꯤꯈꯛꯇꯪ ꯌꯦꯡꯃꯤꯟꯅꯁꯤ꯫ ꯋꯥꯔꯜ ꯋꯥꯔ IIꯒꯤ ꯃꯇꯝꯗ ꯁꯣꯚꯤꯌꯦꯠ ꯌꯨꯅꯤꯌꯟꯒꯤ ꯃꯇꯝ ꯑꯗꯨꯗ ꯂꯩꯔꯝꯂꯤꯕ ꯒꯣꯕꯔꯃꯦꯟ ꯑꯗꯨꯅ ꯃꯈꯣꯏꯒꯤ ꯄꯣꯄꯨꯂꯦꯁꯟ ꯍꯦꯟꯒꯠꯍꯟꯅꯕꯒꯤꯗꯃꯛꯇ ꯍꯣꯠꯅꯕ ꯃꯇꯝꯗ ꯀꯅꯥꯒꯨꯝꯕ ꯅꯨꯄꯤ ꯑꯃꯅ ꯃꯆꯥ 10ꯗꯒꯤ ꯍꯦꯟꯅ ꯄꯣꯛꯄ ꯇꯥꯔꯒꯗꯤ ꯍꯥꯏꯔꯤꯕ ꯅꯨꯄꯤ ꯑꯗꯨꯕꯨ ꯃꯥꯗꯔ ꯍꯤꯔꯣꯏꯟ ꯍꯥꯏꯕ ꯇꯥꯏꯇꯜ ꯑꯁꯤ ꯄꯤꯗꯨꯅ ꯁꯔꯀꯥꯔꯒꯤ ꯁꯥꯏꯠꯇꯒꯤ ꯈꯨꯗꯣꯡꯆꯥꯕ ꯀꯌꯥ ꯑꯃ ꯄꯤꯗꯨꯅ ꯔꯦꯁꯄꯦꯛ ꯇꯧꯔꯝꯃꯤ꯫ ꯃꯇꯝ ꯑꯗꯨꯗ ꯃꯁꯤꯒꯨꯝꯂꯕ ꯈꯣꯡꯊꯥꯡꯁꯤꯡ ꯂꯧꯈꯠꯂꯝꯕꯒꯤ ꯌꯥꯝꯅ ꯆꯥꯎꯕ ꯃꯔꯝ ꯑꯁꯤ ꯃꯇꯝ ꯑꯗꯨꯗ ꯂꯩꯔꯤꯕ ꯋꯥꯔꯒꯤ ꯑꯣꯏꯕ ꯁꯤꯆꯨꯋꯦꯁꯟ, ꯃꯈꯣꯏꯒꯤ ꯑꯣꯏꯕ ꯑꯥꯔꯃꯤ ꯕꯤꯜ ꯑꯞ ꯇꯧꯅꯕ ꯃꯁꯤꯅꯆꯤꯡꯕꯁꯤꯅ ꯃꯔꯨꯑꯣꯏꯕ ꯃꯔꯝꯅꯤ꯫ ꯔꯁꯤꯌꯥ ꯍꯥꯏꯔꯤꯕ ꯀꯟꯇ꯭ꯔꯤ ꯑꯁꯤ ꯂꯦꯟꯒꯤ ꯁꯥꯏꯖꯇ ꯌꯦꯡꯕ ꯇꯥꯔꯒꯗꯤ ꯑꯗꯨꯛꯀꯤ ꯃꯇꯤꯛ ꯌꯥꯝꯅ ꯆꯥꯎꯕ ꯀꯟꯇ꯭ꯔꯤ ꯑꯃꯈꯛꯅꯤ, ꯑꯗꯨꯕꯨ ꯃꯐꯝ ꯑꯁꯤꯗ ꯂꯩꯔꯤꯕ ꯄꯣꯄꯨꯂꯦꯁꯟ ꯑꯁꯤꯗꯤ ꯑꯗꯨꯛꯀꯤ ꯃꯇꯤꯛ ꯌꯥꯝꯗꯦ꯫ ꯔꯁꯤꯌꯥ ꯍꯥꯏꯔꯤꯕ ꯀꯟꯇ꯭ꯔꯤ ꯑꯁꯤ ꯍꯧꯈꯤꯕ ꯆꯍꯤꯁꯤꯡ ꯑꯁꯤꯗꯒꯤ ꯍꯧꯖꯤꯛ ꯐꯥꯎꯕꯗ ꯃꯈꯣꯏꯒꯤ ꯄꯣꯄꯨꯂꯦꯁꯟ ꯑꯁꯤ ꯍꯟꯊꯔꯛꯄꯒꯤ ꯌꯥꯝꯅ ꯆꯥꯎꯕ ꯏꯁꯨ ꯑꯃ ꯂꯩꯗꯨꯅ ꯂꯥꯛꯂꯤꯕꯅꯤ꯫ ꯃꯁꯤꯕꯨ ꯊꯦꯡꯅꯅꯕꯒꯤꯗꯃꯛꯇ ꯄꯨꯇꯤꯟꯒꯤ ꯂꯩꯔꯤꯕ ꯒꯣꯕꯔꯃꯦꯟ ꯑꯁꯤꯅ ꯁꯣꯚꯤꯌꯦꯠ ꯃꯇꯝꯗ ꯆꯠꯅꯔꯝꯕ ꯁ꯭ꯀꯤꯝ ꯑꯗꯨꯒ ꯃꯥꯟꯅꯕ ꯃꯑꯣꯡ ꯑꯃꯗ ꯍꯧꯖꯤꯛ ꯀꯅꯥꯒꯨꯝꯕ ꯅꯨꯄꯤ ꯑꯃꯅ ꯃꯆꯥ 10ꯗꯒꯤ ꯍꯦꯟꯅ ꯄꯣꯛꯄ ꯇꯥꯔꯒꯗꯤ 1 ꯃꯤꯂꯤꯌꯟ ꯔꯨꯕꯜ ꯃꯅꯥ ꯑꯣꯏꯅ ꯄꯤꯒꯗꯧꯔꯤ꯫ ꯃꯁꯤꯒ ꯂꯣꯏꯅꯅ ꯏꯃꯨꯡ ꯑꯃꯗ ꯑꯉꯥꯡ 10ꯗꯒꯤ ꯍꯦꯟꯅ ꯂꯩꯕ ꯑꯃꯁꯨꯡ ꯍꯥꯏꯔꯤꯕ ꯑꯉꯥꯡꯁꯤꯡ ꯑꯗꯨ ꯆꯍꯤ 3ꯒꯤ ꯃꯊꯛ ꯑꯣꯏꯕ ꯇꯥꯔꯒꯗꯤ ꯍꯥꯏꯔꯤꯕ ꯏꯃꯨꯡ ꯑꯗꯨꯗ 5,000 ꯔꯨꯕꯜ ꯊꯥ ꯈꯨꯗꯤꯡꯒꯤ ꯄꯤꯕ ꯍꯥꯏꯔꯤꯕ ꯃꯁꯤꯒꯨꯝꯂꯕ ꯑꯇꯣꯞꯄ ꯀꯥꯟꯅꯕ ꯀꯌꯥ ꯑꯃꯁꯨ ꯒꯣꯕꯔꯃꯦꯟ ꯑꯁꯤꯅ ꯄꯤꯒꯗꯧꯔꯤ꯫ ꯔꯁꯤꯌꯥ ꯍꯥꯏꯔꯤꯕ ꯀꯟꯇ꯭ꯔꯤ ꯑꯁꯤ ꯐꯣꯔꯃꯔ ꯀꯝꯃ꯭ꯌꯨꯅꯤꯁ ꯁ꯭ꯇꯦꯠ ꯑꯣꯏꯕꯅꯤꯅ ꯃꯐꯝ ꯑꯁꯤꯗ ꯍꯧꯖꯤꯛꯁꯨ ꯏꯖꯨꯀꯦꯁꯟꯒꯨꯝꯕ ꯃꯁꯤꯒꯨꯝꯂꯕ ꯐꯦꯁꯤꯂꯤꯇꯤꯁꯤꯡ ꯑꯁꯤꯗꯤ ꯑꯉꯥꯡ ꯈꯨꯗꯤꯡꯗ ꯐ꯭ꯔꯤ ꯑꯣꯏꯅ ꯄ꯭ꯔꯣꯚꯥꯏꯗ ꯇꯧꯏ꯫ ꯃꯔꯝ ꯑꯁꯤꯅ ꯀꯟꯇ꯭ꯔꯤ ꯑꯁꯤꯗꯗꯤ ꯑꯉꯥꯡꯁꯤꯡꯒꯤ ꯂꯥꯏꯔꯤꯛ ꯇꯝꯕ ꯈꯣꯠꯄ ꯃꯁꯤꯒꯤꯗꯤ ꯊꯣꯏꯗꯣꯛꯅ ꯋꯥꯅꯤꯡꯉꯥꯏꯗꯤ ꯑꯣꯏꯗꯦ꯫ ꯔꯁꯤꯌꯥꯒꯤ ꯂꯩꯔꯤꯕ ꯒꯣꯕꯔꯃꯦꯟ ꯑꯁꯤꯅ ꯀꯟꯇ꯭ꯔꯤ ꯑꯁꯤꯒꯤ ꯍꯟꯊꯔꯛꯂꯤꯕ ꯄꯣꯄꯨꯂꯦꯁꯟ ꯑꯁꯤꯕꯨ ꯔꯤꯚꯥꯏꯚ ꯇꯧꯅꯕ ꯍꯣꯠꯅꯕꯗ ꯂꯧꯈꯠꯂꯛꯂꯤꯕ ꯈꯣꯡꯊꯥꯡꯁꯤꯡ ꯑꯁꯤ ꯅꯣꯔꯊ ꯋꯦꯁꯇꯔꯟ ꯊꯪꯕꯗ ꯂꯩꯔꯤꯕ ꯈ꯭ꯔꯤꯁꯇꯤꯌꯟ ꯑꯃꯁꯨꯡ ꯁꯦꯜꯕꯤꯛ ꯀꯝꯃ꯭ꯌꯨꯅꯤꯇꯤꯁꯤꯡ ꯑꯁꯤꯅꯗꯤ ꯑꯌꯥꯝꯕ ꯁꯄꯣꯔꯠ ꯇꯧꯕ ꯎꯗ꯭ꯔꯤ꯫ ꯔꯁꯤꯌꯟ ꯒꯣꯕꯔꯃꯦꯟꯒꯤ ꯁ꯭ꯀꯤꯝ ꯑꯁꯤꯒꯤ ꯈꯨꯗꯣꯡꯆꯥꯕ ꯂꯧꯔꯤꯕ ꯍꯥꯏꯔꯤꯕ ꯄ꯭ꯔꯣꯒ꯭ꯔꯥꯝ ꯑꯁꯤꯗ ꯁꯣꯛꯍꯜꯂꯤꯕ ꯑꯁꯤ ꯔꯁꯤꯌꯥꯗ ꯂꯩꯔꯤꯕ ꯃꯨꯁꯂꯤꯝ ꯀꯝꯃ꯭ꯌꯨꯅꯤꯇꯤꯁꯤꯡ ꯑꯁꯤꯅ ꯑꯌꯥꯝꯕꯅꯤ꯫ ꯃꯔꯝ ꯑꯁꯤꯅ ꯂꯥꯛꯀꯗꯧꯔꯤꯕ ꯃꯇꯝꯁꯤꯡ ꯑꯁꯤꯗ ꯔꯁꯤꯌꯥ ꯍꯥꯏꯔꯤꯕ ꯀꯟꯇ꯭ꯔꯤ ꯑꯁꯤꯁꯨ ꯃꯨꯁꯂꯤꯝ ꯃꯦꯖꯣꯔꯤꯇꯤ ꯑꯣꯏꯕ ꯀꯟꯇ꯭ꯔꯤ ꯑꯃ ꯑꯣꯏꯔꯛꯄ ꯌꯥꯅ ꯂꯩꯔꯦ꯫ ꯃꯊꯪꯗꯅ ꯖꯄꯥꯟ ꯍꯥꯏꯔꯤꯕ ꯀꯟꯇ꯭ꯔꯤ ꯑꯁꯤꯒꯤ ꯍꯧꯖꯤꯛ ꯂꯩꯔꯤꯕ ꯒꯣꯕꯔꯃꯦꯟ ꯑꯁꯤꯅ ꯑꯣꯐꯤꯁꯤꯌꯦꯜꯂꯤ ꯂꯩꯕꯥꯛ ꯑꯁꯤꯗ ꯂꯩꯔꯤꯕ ꯃꯤꯌꯥꯝꯁꯤꯡ, ꯌꯨꯠꯁꯤꯡ ꯃꯈꯣꯏ ꯈꯨꯗꯤꯡꯃꯛ ꯑꯁꯤꯕꯨ ꯌꯨ ꯌꯥꯝꯅ ꯊꯛꯅꯕ ꯍꯥꯏꯗꯨꯅ ꯐꯣꯡꯗꯣꯛꯈ꯭ꯔꯦ꯫ ꯃꯁꯤꯒꯤ ꯃꯔꯝꯗꯤ ꯖꯄꯥꯟ ꯍꯥꯏꯔꯤꯕ ꯀꯟꯇ꯭ꯔꯤ ꯑꯁꯤ ꯍꯧꯖꯤꯛ GDP ꯑꯃꯁꯨꯡ ꯃꯈꯣꯏꯒꯤ ꯂꯩꯔꯤꯕ ꯏꯀꯣꯅꯣꯃꯤ ꯑꯁꯤ ꯅꯣꯡꯃꯒꯤ ꯁꯣꯛꯆꯤꯟꯕ ꯑꯗꯨꯃꯛ ꯍꯦꯟꯒꯠꯂꯛꯂꯤ꯫ ꯃꯔꯝ ꯑꯁꯤꯅ ꯂꯩꯕꯥꯛ ꯑꯁꯤꯗ ꯂꯩꯔꯤꯕ ꯁꯤꯇꯤꯖꯦꯟꯁꯤꯡ ꯑꯁꯤꯕꯨ ꯌꯨ ꯌꯥꯝꯅ ꯊꯛꯍꯟꯗꯨꯅ ꯃꯗꯨꯗꯒꯤ ꯖꯦꯅꯦꯔꯦꯠ ꯇꯧꯔꯛꯀꯗꯧꯔꯤꯕ ꯏꯟꯀꯝ ꯑꯗꯨꯅ ꯖꯄꯥꯟꯒꯤ ꯏꯀꯣꯅꯣꯃꯤ ꯑꯁꯤ ꯑꯃꯨꯛ ꯍꯤꯡꯒꯠꯍꯟꯅꯕꯒꯤꯗꯃꯛꯇ ꯍꯣꯠꯅꯅꯕꯒꯤꯗꯃꯛꯇ ꯐꯣꯡꯗꯣꯛꯂꯤ꯫ ꯖꯄꯥꯟꯒꯤ ꯃꯁꯤꯒꯤ ꯈꯣꯡꯊꯥꯡ ꯑꯁꯤꯗ ꯃꯥꯂꯦꯝ ꯑꯁꯤꯗ ꯂꯩꯔꯤꯕ ꯃꯤꯑꯣꯏ ꯀꯌꯥ ꯑꯃ ꯑꯉꯛꯄ ꯄꯣꯛꯅꯔꯦ꯫ ꯂꯩꯕꯥꯛ ꯑꯗꯨꯒꯤ ꯏꯀꯣꯅꯣꯃꯤ ꯍꯤꯡꯒꯠꯍꯟꯅꯕꯒꯤꯗꯃꯛꯇ ꯀꯟꯇ꯭ꯔꯤ ꯑꯗꯨꯗ ꯂꯩꯔꯤꯕ ꯌꯨꯠꯁꯤꯡ ꯑꯗꯨ ꯌꯨ ꯊꯛꯅꯕꯒꯤꯗꯃꯛꯇ ꯁꯔꯀꯥꯔꯒꯤ ꯃꯥꯏꯀꯩꯗꯒꯤ ꯐꯣꯡꯗꯣꯛꯂꯤꯕꯅꯤ꯫ ꯖꯄꯥꯟ ꯍꯥꯏꯔꯤꯕ ꯀꯟꯇ꯭ꯔꯤ ꯑꯁꯤ ꯍꯥꯟꯅꯗꯒꯤꯁꯨ ꯍꯧꯅ ꯁꯨꯁꯥꯏꯗ ꯔꯦꯠ ꯑꯗꯨꯛꯀꯤ ꯃꯇꯤꯛ ꯌꯥꯝꯅ ꯋꯥꯡꯕ ꯀꯟꯇ꯭ꯔꯤ ꯑꯃꯈꯛꯅꯤ꯫ ꯀꯔꯤꯒꯨꯝꯕ ꯂꯩꯔꯤꯕ ꯃꯤꯑꯣꯏꯁꯤꯡ ꯑꯁꯤꯅ ꯌꯨ ꯊꯛꯄꯒꯤ ꯆꯥꯡ ꯑꯃꯨꯛꯀ ꯍꯦꯟꯅ ꯍꯦꯟꯒꯠꯂꯛꯄ ꯇꯥꯔꯒꯗꯤ ꯂꯥꯛꯀꯗꯧꯔꯤꯕ ꯃꯇꯝ ꯑꯁꯤꯗ ꯍꯧꯖꯤꯛ ꯑꯣꯏꯔꯤꯕ ꯐꯤꯚꯝ ꯑꯁꯤꯗꯒꯤ ꯍꯦꯟꯅ ꯁꯣꯛꯆꯤꯜꯂꯛꯀꯅꯤ ꯍꯥꯏꯗꯨꯅ ꯃꯤꯑꯣꯏ ꯀꯌꯥ ꯑꯃꯅ ꯌꯥꯅꯤꯡꯗꯕ ꯐꯣꯡꯗꯣꯛꯂꯤ꯫ ꯃꯁꯤꯅꯤ ꯉꯁꯤꯒꯤ ꯑꯣꯏꯅꯗꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯒꯦ꯫ ꯑꯅꯧꯕ ꯚꯤꯗꯤꯑꯣ ꯑꯞꯗꯦꯠ ꯑꯃꯗ ꯑꯃꯨꯛꯀ ꯍꯟꯅ ꯊꯦꯡꯅꯔꯁꯤ꯫